Assalamualaikum. Iram damda lairiba iraisa khwai pungnu ko ikai khumnu uchari mayamda iraisa singda phom khara thamjage hauji ge khoi gi wakphagi yamna kanna ihau amadi khongjang kaya chamchali manipuri pangal tabam pham singda masigi serak sida ai khoi gi leader saba leader kharana ngasi ai khoi gi asok yamba khonggang da wana nungja marakta nungju marakta satuna ꯑꯩꯈꯣꯏꯒꯤ ꯋꯥꯛ ꯄ꯭ꯔꯣꯄꯔꯇꯤꯁꯤꯗ ꯅꯟ ꯃꯨꯁꯂꯤꯝ ꯍꯥꯞꯆꯜꯂꯛꯄꯁꯤ ꯌꯥꯔꯣꯏ ꯂꯧꯊꯣꯛꯀꯗꯕꯅꯤ ꯍꯥꯏꯗꯨꯅ ꯂꯥꯎꯗꯅ ꯈꯣꯡꯗꯨꯅ ꯑꯩꯈꯣꯏꯒꯤ ꯃꯁꯤꯒꯤꯁꯤ ꯂꯧꯊꯣꯛꯇ꯭ꯔꯤꯐꯥꯎ ꯑꯩꯈꯣꯏ ꯈꯣꯡꯖꯪ ꯍꯜꯂꯣꯏꯅ ꯄ꯭ꯔꯖꯥ ꯃꯌꯥꯝꯁꯤ ꯁꯣꯔꯣꯛꯇ ꯊꯣꯛꯑꯒ ꯆꯠꯂꯤꯕ ꯆꯩꯔꯛꯁꯤꯗ ꯑꯩꯈꯣꯏꯒꯤ ꯑꯦꯖꯦꯟ ꯈꯔꯅ ꯍꯥꯏꯇꯥꯔꯦ ꯑꯦꯖꯦꯟ ꯑꯣꯏꯅꯤꯡꯕꯒꯨꯝꯕ ꯊꯤꯀꯥ ꯇꯧꯅꯤꯡꯕꯒꯤ ꯇꯥꯏꯞꯇ ꯑꯩꯈꯣꯏ ꯄꯥꯡꯒꯟ ꯁꯃꯥꯖꯁꯤꯕꯨ ꯃꯥꯡꯊꯣꯛꯄ ꯃꯤꯑꯣꯏ ꯈꯔ ꯊꯣꯛꯂꯛꯑꯒ ꯑꯩꯈꯣꯏꯒꯤ ꯃꯅꯤꯄꯨꯔꯒꯤ ꯑꯣꯅꯔꯦꯕꯜ ꯁꯤꯑꯦꯝꯒ ꯎꯅꯔꯦ ꯁꯤꯑꯦꯝꯅ ꯀꯧꯔꯛꯑꯦꯅ ꯁꯨꯃꯥꯏꯅ ꯍꯦꯛꯇ ꯑꯩꯈꯣꯏꯒꯤ ꯃꯤꯌꯥꯝꯗ ꯁꯣꯁꯤꯌꯦꯜ ꯃꯤꯗꯤꯌꯥꯗ ꯊꯥꯗꯣꯔꯛꯄꯁꯦ ꯃꯁꯤ ꯃꯌꯥꯝꯅ ꯊꯥꯖꯕꯤꯔꯨꯅꯨ ꯃꯈꯣꯏꯁꯤꯡꯁꯤ ꯑꯩꯈꯣꯏꯒꯤ ꯗꯂꯥꯂꯤ ꯉꯥꯛꯇꯅꯤ ꯑꯗꯨꯅ ꯃꯈꯣꯏꯁꯤꯡꯁꯤ ꯃꯃꯥꯡꯗꯁꯨ ꯃꯌꯥꯝꯅ ꯍꯦꯟꯅ ꯈꯪꯈ꯭ꯔꯦ ꯃꯌꯥꯝꯅ ꯀꯩ ꯇꯧꯈꯤꯗꯤ ꯃꯅꯤꯄꯨꯔꯒꯤ ꯄꯥꯡꯒꯜꯒꯤ ꯀꯣꯛꯇꯥꯒꯤ ꯑꯉꯥꯡ ꯑꯩꯈꯣꯏꯒꯤ ꯑꯣꯛꯁꯥ ꯏꯟꯖꯜꯂꯛꯄꯗ ꯀꯔꯝꯍꯥꯏꯅ ꯇꯧꯈꯤ ꯀꯔꯝꯍꯥꯏꯅ ꯃꯣꯏꯅ ꯀꯝꯄ꯭ꯔꯣꯃꯥꯏꯁ ꯇꯧꯔꯛꯏ ꯑꯗꯨꯒ ꯂꯥꯁꯇꯅ ꯀꯔꯤ ꯊꯝꯃꯛꯏ ꯃꯌꯥꯝꯒꯤ ꯊꯃꯣꯏꯗ ꯑꯄꯦꯟꯕ ꯐꯥꯎꯗꯦ ꯍꯥꯏꯕꯁꯤ ꯃꯇꯝꯗꯨꯗ ꯑꯣꯛꯁꯥ ꯏꯜꯂꯛꯄꯒꯤ ꯇꯣꯝ ꯇꯤꯚꯤꯅ ꯂꯧꯈꯤꯕ ꯄ꯭ꯔꯦꯁ ꯅꯣꯠ ꯚꯤꯗꯤꯑꯣꯁꯦ ꯊꯥꯗꯣꯛꯄ ꯐꯥꯎ ꯌꯥꯗꯗꯅ ꯃꯇꯝꯗꯨꯗ ꯑꯩꯒꯤ ꯄꯦꯖꯇ ꯊꯥꯗꯣꯛꯄꯅꯤ ꯃꯇꯝꯗꯨꯗ ꯑꯩ ꯗꯦꯜꯂꯤ ꯂꯩ ꯑꯗꯨꯃꯥꯏꯅ ꯂꯥꯛꯈꯤꯕ ꯂꯨꯞꯁꯤꯡ ꯑꯣꯔꯒꯅꯥꯏꯖꯦꯁꯟꯁꯤꯡ ꯑꯩ ꯃꯃꯤꯡ ꯄꯟꯅꯤꯡꯗꯦ ꯑꯗꯨꯒ ꯅꯁꯥꯅ ꯒ꯭ꯌꯥꯟ ꯇꯥꯕꯤꯌꯨ ꯁꯤꯗ ꯀꯩꯒꯨꯝꯕ ꯇꯥꯗ꯭ꯔꯗꯤ ꯅꯈꯣꯏꯒꯤ ꯂꯨꯞꯁꯤꯡ ꯑꯩ ꯄꯜꯂꯛꯀꯅꯤ ꯉꯁꯤꯃꯛꯇ ꯑꯩꯈꯣꯏꯒꯤ ꯃꯅꯤꯄꯨꯔꯤ ꯁꯤꯑꯦꯝꯒ ꯋꯥꯛꯐꯁꯤꯒꯤ ꯌꯥꯝꯅ ꯊꯋꯥꯏ ꯌꯥꯎꯅ ꯍꯟꯗꯛꯀꯤ ꯆꯦꯜꯂꯛꯄ ꯁꯥꯔꯒ ꯑꯩꯈꯣꯏꯒꯤ ꯊꯤꯀꯥ ꯇꯧꯕꯒꯤ ꯃꯑꯣꯡꯗ ꯑꯩꯈꯣꯏꯒꯤ ꯖꯣꯏꯟ ꯑꯦꯛꯁꯟ ꯀꯃꯤꯇꯤꯒꯤ ꯇꯤꯝꯗ ꯉꯁꯤ ꯑꯩꯈꯣꯏꯒꯤ ꯇꯦꯂꯤꯐꯣꯟꯒꯤ ꯈꯨꯠꯊꯥꯡꯗ ꯑꯩꯈꯣꯏꯁꯨ ꯄꯨꯜꯂꯤ ꯅꯈꯣꯏ ꯂꯥꯛꯑꯣ ꯍꯥꯏꯕ ꯑꯣꯐꯤꯁꯤꯌꯦꯜ ꯑꯣꯏꯕꯗꯁꯨ ꯑꯩꯈꯣꯏꯗ ꯅꯣꯇꯤꯁ ꯑꯃ ꯊꯥꯔꯛꯄꯁꯨ ꯂꯩꯇꯦ ꯑꯩꯈꯣꯏ ꯑꯣꯅꯔꯦꯕꯜ ꯁꯤꯑꯦꯝꯅ ꯊꯥꯔꯛꯈꯤꯕ ꯂꯩꯇꯦ ꯑꯗꯨꯒ ꯃꯈꯣꯏꯅ ꯂꯤꯗ ꯔꯣꯜ ꯇꯧꯕꯒꯤ ꯃꯑꯣꯡꯗ ꯃꯈꯣꯏꯒꯤ ꯀꯟꯇ꯭ꯔꯣꯜꯗ ꯃꯅꯤꯄꯨꯔꯁꯤ ꯂꯩꯕꯒꯤ ꯇꯥꯏꯞꯇ UNPCꯒꯤ ꯊ꯭ꯔꯨꯗꯩ ꯑꯣꯏꯁꯅꯨ ꯑꯗꯒꯤ ꯑꯦꯅꯤ ꯉꯁꯥꯏ ꯃꯈꯣꯏꯅ ꯄꯟꯕꯗ UNPCꯒꯤ ꯖꯦꯅꯔꯦꯜ ꯁꯦꯀ꯭ꯔꯦꯇꯔꯤ ꯏꯌꯥꯝꯕ ꯔꯥꯏꯁ ꯇꯝꯄꯥꯛꯅ ꯊꯝꯕ ꯃꯇꯝꯗ ꯑꯇꯣꯞꯄ ꯑꯣꯔꯒꯅꯥꯏꯖꯦꯁꯟꯁꯨ ꯌꯥꯎꯋꯦ ꯍꯥꯏꯔꯦ ꯐꯔꯦꯕ ꯑꯇꯣꯞꯄ ꯑꯣꯔꯒꯅꯥꯏꯖꯦꯁꯟꯁꯤꯡꯗꯨꯒ UNPCꯒꯅ ꯑꯩꯈꯣꯏꯒꯤ ꯂꯩꯔꯤꯕ ꯃꯅꯤꯄꯨꯔꯒꯤ PSO ꯑꯗꯒꯤ MSA AMSO ꯑꯗꯨꯗꯒꯤ ꯑꯩꯈꯣꯏꯒꯤ ꯑꯃꯨꯛ ꯑꯗꯒꯤ MMWO UMPIO AMPACO ꯂꯩꯔꯤꯕ ꯃꯌꯥꯝ ꯑꯃ ꯃꯃꯤꯡ ꯄꯟꯕ ꯄꯟꯗꯕ ꯅꯥꯏꯗꯅ ꯃꯌꯥꯝ ꯑꯃ ꯑꯩꯈꯣꯏꯒꯤ ꯖꯣꯏꯟ ꯀꯃꯤꯇꯤꯁꯤꯗ ꯌꯥꯎꯔꯤꯕ ꯂꯨꯞ ꯃꯅꯤꯄꯨꯔ ꯑꯄꯨꯟꯕ ꯄꯥꯡꯒꯟꯒꯤ ꯂꯨꯞ ꯃꯌꯥꯝꯁꯤꯗ ꯅꯈꯣꯏꯅ ꯐꯝꯃꯤꯟꯅꯔꯒ ꯋꯥꯔꯤ ꯁꯥꯟꯅꯔꯝꯕꯒ ꯂꯩꯈ꯭ꯔꯕ ꯅꯠꯇ꯭ꯔꯒꯅ ꯁꯤꯑꯦꯝꯅ ꯁꯨꯃꯥꯏꯅ ꯑꯩꯈꯣꯏꯒꯤ ꯑꯣꯐꯤꯁꯤꯌꯦꯜ ꯑꯣꯏꯕ ꯂꯥꯛꯏ ꯀꯥꯏꯅ ꯑꯩꯈꯣꯏꯗ ꯁꯣ ꯇꯧꯔꯒ ꯋꯥꯔꯤ ꯁꯥꯟꯅꯁꯦ ꯍꯥꯏꯔꯝꯕ꯭ꯔꯕ ꯅꯈꯣꯏꯅ ꯗꯂꯥꯂꯤ ꯑꯣꯏꯅꯤꯡꯕꯒꯤ ꯑꯃꯗꯤ ꯂꯤꯗꯔ ꯔꯣꯜ ꯂꯧꯅꯤꯡꯕꯒꯤ ꯃꯅꯤꯄꯨꯔꯁꯤ ꯅꯈꯣꯏꯒꯤ ꯀꯟꯇ꯭ꯔꯣꯜꯗ ꯇꯧꯅꯤꯡꯕꯒꯤ ꯃꯑꯣꯡꯗ ꯉꯁꯤ ꯅꯈꯣꯏꯅ ꯆꯠꯊꯔꯤꯕ ꯊꯧꯑꯣꯡꯁꯦ ꯃꯅꯤꯄꯨꯔ ꯄ꯭ꯔꯖꯥꯁꯤꯕꯨ CSOꯒꯤ ꯃꯤꯡꯗ ꯑꯃꯗꯤ ꯙꯔꯃꯒꯤ ꯃꯤꯡꯗ ꯔꯥꯖꯅꯤꯇꯤ ꯇꯧꯕꯒ ꯆꯞ ꯃꯥꯟꯅꯔꯦꯕ ꯁꯤꯗꯤ ꯇꯧꯕꯤꯒꯅꯨ ꯑꯩꯈꯣꯏꯒꯤ ꯙꯔꯃꯒꯤ ꯃꯤꯡꯗ CSO ꯙꯔꯃꯒꯤ ꯃꯤꯡꯗ ꯔꯥꯖꯅꯤꯇꯤ ꯇꯧꯕꯤꯒꯅꯨ ꯑꯗꯨꯒ ꯄꯥꯡꯒꯜ ꯄ꯭ꯔꯖꯥ ꯄꯨꯝꯅꯃꯛꯅꯁꯨ ꯏꯔꯝꯗꯝꯗ ꯂꯩꯔꯤꯕ ꯏꯔꯩꯆꯥ ꯄꯨꯝꯅꯃꯛꯁꯨ ꯈꯪꯕꯤꯌꯣꯕ ꯃꯁꯤ ꯑꯩꯈꯣꯏ ꯀꯅꯥꯒꯨꯝꯕ ꯑꯩꯈꯣꯏ ꯑꯣꯅꯔꯦꯕꯜ CMꯒ ꯑꯩꯈꯣꯏ ꯌꯥꯅꯈꯤꯕ ꯅꯠꯇ꯭ꯔꯒ ꯋꯥꯔꯤ ꯁꯥꯅꯈꯤꯕ ꯑꯩꯈꯣꯏꯒꯤ ꯍꯧꯖꯤꯛ ꯏꯍꯧ ꯇꯧꯔꯤꯕ ꯑꯗꯨꯗꯒꯤ ꯑꯩꯈꯣꯏꯒꯤ ꯄ꯭ꯔꯣꯇꯦꯁ ꯔꯦꯂꯤ ꯆꯠꯂꯤꯕ ꯁꯤꯒ ꯃꯔꯤ ꯑꯃꯐꯥꯎ ꯂꯩꯅꯗꯦ ꯃꯌꯥꯝꯗ ꯃꯤꯁꯂꯤꯠ ꯇꯧꯅꯕ ꯑꯩꯈꯣꯏꯒꯤ ꯃꯤꯁꯑꯟꯗꯔꯁꯇꯨꯠ ꯇꯧꯅꯕ ꯑꯗꯩ ꯆꯃꯝꯅꯕ ꯆꯌꯦꯠꯅꯕ ꯊꯣꯛꯀꯗꯕ ꯊꯕꯛ ꯊꯧꯔꯝ ꯇꯧꯔꯛꯏꯕ ꯑꯩꯈꯣꯏꯒꯤ ꯂꯨꯞ ꯑꯃꯗꯤ ꯃꯤꯑꯣꯏꯁꯤꯡ ꯑꯊꯨꯕꯗ ꯈꯣꯡꯐꯝ ꯍꯟꯕꯤꯌꯨ ꯑꯃꯗꯤ ꯃꯤꯌꯥꯝꯗ ꯂꯥꯟꯅ ꯎꯍꯟꯕꯤꯒꯅꯨ ꯃꯈꯥ ꯇꯥꯕꯗ ꯁꯤꯗꯒꯤ ꯍꯦꯟꯅ ꯅꯈꯣꯏꯅ ꯀꯔꯤꯒꯨꯝꯕ ꯀꯩ ꯇꯧꯖꯜꯂꯛꯑꯒꯗꯤ ꯃꯤꯌꯥꯝ ꯄ꯭ꯔꯖꯥꯁꯦ ꯈꯨꯡꯒꯪꯗꯒꯤ ꯃꯤ 10,000 ꯆꯪꯅ ꯁꯣꯔꯣꯛꯇ ꯊꯣꯛꯂꯛꯏꯁꯤꯡꯁꯦ ꯑꯩꯈꯣꯏ ꯋꯛꯐꯒꯤ ꯄ꯭ꯔꯣꯄꯔꯇꯤꯗ ꯀꯅꯥꯒꯨꯝꯕ XYZ ꯑꯃꯐꯥꯎ ꯌꯥꯎꯕ ꯌꯥꯔꯣꯏꯅ ꯊꯣꯛꯂꯛꯄꯅꯤ ꯁꯤꯗ ꯀꯔꯤꯒꯨꯝꯕ ꯅꯈꯣꯏꯅ ꯃꯈꯥ ꯇꯥꯅ ꯑꯃꯨꯛꯀ ꯑꯩꯈꯣꯏ ꯄ꯭ꯔꯖꯥꯁꯤꯗ ꯆꯃꯝꯅꯕ ꯊꯣꯛꯍꯜꯂꯛꯑꯕ ꯃꯗꯨꯒꯤ ꯑꯐ ꯗꯥꯏꯇꯁꯤ ꯅꯈꯣꯏꯅ ꯄꯨꯒꯗꯕꯅꯦꯕ ꯑꯗꯨꯒ ꯑꯃꯒ ꯍꯥꯏꯖꯒꯦ ꯆꯤꯌꯥꯔꯃꯦꯟ ꯃꯁꯥꯒꯤ ꯌꯨꯝꯗ ꯑꯩꯈꯣꯏ ꯖꯣꯏꯟ ꯑꯦꯛꯁꯟ ꯀꯃꯤꯇꯤꯒꯤ ꯑꯩꯈꯣꯏ ꯆꯤꯌꯥꯔꯃꯦꯟ ꯃꯤꯁꯥꯞ ꯑꯇꯥꯎ ꯔꯍꯃꯥꯟ ꯌꯥꯎꯅ ꯆꯪꯉꯒ ꯋꯥꯔꯤ ꯁꯥꯟꯅꯕ ꯃꯇꯝꯗꯨꯗ ꯑꯣꯅꯔꯦꯕꯜ CMꯒ ꯈꯟꯅꯁꯦꯅ ꯍꯥꯏꯕꯤꯔꯛꯈꯤꯕ꯭ꯔꯕ ꯄ꯭ꯔꯣꯇꯦꯁ ꯇꯧꯕꯗ ꯁꯦꯀꯨꯔꯤꯇꯤ ꯑꯗꯨ ꯑꯁꯤꯅ ꯑꯩꯈꯣꯏꯗ ꯊ꯭ꯔꯦꯠ ꯇꯧꯕꯒꯤ ꯃꯑꯣꯡꯗ ꯇꯧꯔ ꯊꯥꯗꯣꯔꯛꯈꯤꯕ ꯅꯠꯇ꯭ꯔꯕ ꯑꯗꯨꯒ ꯍꯧꯖꯤꯛꯅ ꯀꯔꯤꯒꯤ CMꯒ ꯑꯩꯈꯣꯏ ꯑꯗꯒꯤ ꯅꯠꯇ꯭ꯔꯒꯅ ꯅꯪꯒ ꯐꯝꯃꯤꯟꯅꯕꯒꯤ ꯃꯊꯧ ꯀꯔꯤ ꯇꯥꯒꯦꯕ ꯑꯗꯨꯅ ꯈꯨꯗꯛꯇ ꯑꯩꯈꯣꯏ ꯐꯝꯃꯤꯟꯅꯗꯕ ꯗꯔꯀꯥꯔ ꯂꯩꯇꯦ ꯈꯨꯗꯛꯇ ꯂꯧꯊꯣꯛꯄꯤꯒꯗꯕꯅꯤ ꯀꯩꯒꯨꯝꯕ ꯂꯧꯊꯣꯛꯇ꯭ꯔꯒꯗꯤ ꯃꯁꯤꯒꯤ ꯑꯐ ꯗꯥꯏꯇꯁꯦ ꯄꯥꯜꯂꯤꯕ ꯂꯩꯉꯥꯛ ꯑꯃꯗꯤ ꯍꯧꯖꯤꯛ
ꯑꯩꯈꯣꯏꯒꯤ ꯁꯄꯣꯔꯇꯔ BJPꯒꯤ ꯃꯆꯨꯝ ꯆꯥꯕ ꯑꯗꯨꯒ ꯑꯩꯈꯣꯏ ꯆꯤꯌꯥꯔꯃꯦꯟꯗꯣ ꯑꯩꯈꯣꯏꯅ ꯇꯁꯦꯡꯅꯃꯛꯀꯤ ꯑꯩꯈꯣꯏ ꯆꯤꯌꯥꯔꯃꯦꯟꯗ ꯀꯩꯗꯧꯔꯝꯗꯃꯤ ꯑꯗꯣ ꯆꯤꯌꯥꯔꯃꯦꯟ ꯅꯁꯥꯅ ꯄꯥꯡꯒꯟ ꯃꯌꯥꯝꯒꯤ ꯁꯦꯟꯇꯤꯃꯦꯟꯁꯤꯒꯤ ꯑꯦꯒꯦꯟꯁꯇ ꯂꯩꯔꯒ ꯅꯍꯥꯛꯁꯨ ꯌꯥꯕꯒꯤ ꯃꯑꯣꯡꯗ ꯉꯁꯤ CSO ꯈꯔ ꯄꯨꯊꯣꯔꯛꯑꯒ ꯑꯣꯔꯒꯅꯥꯏꯖꯦꯁꯟ ꯈꯔ ꯅꯪꯒꯤ ꯐꯦꯚꯔꯗ ꯂꯩꯕꯗꯨ ꯄꯨꯊꯣꯔꯛꯑꯒ ꯅꯪꯅ ꯌꯨꯁ ꯇꯧꯔꯛꯑꯕꯅꯤꯅ ꯅꯍꯥꯛꯁꯨ ꯐꯝ ꯊꯥꯗꯣꯛꯀꯗꯕꯅꯤ ꯍꯥꯏꯕ ꯈꯣꯡꯖꯪꯁꯨ ꯑꯩꯈꯣꯏ ꯆꯪꯉꯛꯀꯅꯦꯕ ꯃꯔꯝꯗꯤ ꯑꯩꯈꯣꯏꯒꯤ ꯋꯛꯐꯒꯤ ꯄ꯭ꯔꯣꯄꯔꯇꯤꯗ ꯀꯅꯥꯒꯨꯝꯕ ꯑꯃ ꯐꯥꯎꯕ ꯃꯤꯛꯁꯆꯔ ꯇꯧꯕ ꯌꯥꯔꯣꯏꯕ ꯑꯗꯨꯒ ꯑꯩꯈꯣꯏꯒꯤ ꯀꯩꯗꯤ ꯑꯄꯨꯟꯕꯒꯤ ꯄ꯭ꯔꯦꯁ ꯕ꯭ꯔꯤꯐꯤꯡꯗꯤ ꯍꯌꯦꯡ ꯃꯤꯌꯥꯝ ꯃꯥꯡꯗ ꯑꯗꯨꯝ ꯑꯩꯈꯣꯏ ꯆꯤꯌꯥꯔꯃꯦꯟꯅ ꯊꯝꯃꯛꯑꯅꯤ ꯃꯗꯨꯗ ꯇꯥꯃꯤꯟꯅꯔꯁꯤ ꯃꯁꯤ ꯑꯩꯒꯤ ꯎꯝꯄꯤꯌꯣꯒꯤ ꯁꯥꯏꯠꯇꯒꯤ ꯑꯃꯗꯤ ꯑꯣꯔꯒꯅꯥꯏꯖꯦꯁꯟꯒꯤ ꯑꯃꯗꯤ ꯑꯩꯈꯣꯏꯒꯤ ꯑꯩ ꯏꯁꯥꯒꯤ ꯑꯣꯄꯤꯅꯤꯌꯟꯗꯒꯤ ꯃꯁꯤꯒꯤ ꯋꯥꯐꯝꯁꯤꯡꯁꯤ ꯊꯝꯕꯅꯤ ꯇꯧꯕꯤꯒꯅꯨ ꯃꯅꯤꯄꯨꯔ ꯄ꯭ꯔꯖꯥꯕꯨ ꯃꯅꯤꯄꯨꯔ ꯄꯥꯡꯒꯜ ꯄ꯭ꯔꯖꯥꯕꯨ ꯅꯈꯣꯏ ꯈꯔꯅ ꯂꯤꯗꯔ ꯔꯣꯜ ꯂꯧꯅꯤꯡꯕꯒꯤ ꯑꯃꯗꯤ ꯅꯈꯣꯏ ꯈꯔꯒꯤ ꯍꯤ ꯃꯃꯥꯏꯗꯨꯗ ꯑꯗꯨꯝ ꯆꯠꯂꯨ ꯃꯇꯨꯡꯗ ꯅꯈꯣꯏꯒꯤ ꯃꯇꯨꯡꯗ ꯑꯗꯨꯝ ꯏꯜꯂꯛꯑꯣ ꯍꯥꯏꯕꯗꯤ ꯂꯣꯏꯅ ꯌꯥꯔꯣꯏ ꯑꯆꯨꯝꯕ ꯇꯧꯔꯛꯎ ꯏꯟꯒꯦ ꯑꯩꯈꯣꯏ ꯀꯔꯤꯝꯇ ꯀ꯭ꯔꯦꯗꯤꯠ ꯄꯥꯝꯕꯒꯤ ꯊꯣꯛꯂꯛꯄ ꯅꯠꯇꯦ ꯀ꯭ꯔꯦꯗꯤꯠꯇꯨ ꯅꯈꯣꯏ ꯂꯧꯖꯧ ꯆꯨꯝꯅ ꯇꯧꯔꯛꯑꯣ ꯍꯥꯏꯕꯅꯤ ꯅꯤꯌꯣꯝ ꯆꯥꯗꯕꯗ ꯃꯊꯣꯡ ꯃꯔꯝ ꯈꯪꯗꯅ ꯅꯈꯣꯏꯅ ꯍꯥꯟꯅ ꯄ꯭ꯔꯖꯥ ꯃꯃꯥꯡꯗꯁꯨ ꯏꯁꯨ ꯀꯌꯥꯗ ꯅꯈꯣꯏꯅ ꯑꯩꯈꯣꯏ ꯃꯅꯤꯄꯨꯔ प्रजासिबꯨ ꯈꯣꯡꯄꯥꯛꯇ ꯂꯩꯕ ꯑꯩꯈꯣꯏ ꯈꯣꯡꯄꯥꯛꯇ ꯄꯛꯄ ꯈꯣꯡꯌꯥꯗ ꯄꯛꯄ ꯎꯐꯨꯟꯒꯨꯝꯅ ꯅꯈꯣꯏꯅ ꯎꯔꯒ ꯆꯠꯈꯤꯕꯗꯣ ꯍꯟꯗꯛꯀꯤ ꯃꯇꯥꯡꯁꯤꯗꯗꯤ ꯌꯥꯔꯣꯏ ꯍꯥꯏꯕꯁꯦ ꯅꯈꯣꯏꯗ ꯑꯀꯟꯕ ꯋꯥꯐꯝ ꯊꯝꯃꯤ ꯃꯁꯤ ꯍꯥꯏꯔ ꯂꯣꯏꯁꯤꯟꯖꯒꯦ ꯊꯦꯡꯛ ꯌꯨ